ꯆꯠꯂꯣ꯫ ꯂꯥꯛꯑꯣ, ꯂꯥꯛꯑꯣ꯫ ꯊꯧ, ꯊꯧ꯫ ꯏꯁꯤꯡꯗ ꯗꯥꯏꯔꯦꯛ ꯊꯧ ꯆꯠꯈꯣ꯫ ꯉꯥꯏꯈꯣ꯫ ꯉꯥꯏꯈꯣ꯫ ꯑꯣꯀꯦ, ꯑꯣꯀꯦ꯫ ꯀꯩꯅꯣ? ꯊꯧ꯫ ꯑꯩꯅ ꯁ꯭ꯄꯦꯛꯁꯤꯃ ꯊꯛ ꯂꯥꯎ ꯎꯞꯁꯟꯕꯁꯦ ꯇꯥꯛ ꯂꯥꯎ ꯀꯥꯞꯄ꯭ꯔꯥ? ꯑꯩ! ꯏꯇꯥꯎ꯫ ꯑꯣꯏ! ꯅꯪ ꯉꯥꯏꯈꯣ꯫ ꯏꯇꯥꯎ, ꯁ꯭ꯄꯦꯛ ꯑꯃ ꯍꯥꯞꯆꯤꯟꯈꯤꯕꯗꯒꯤ ꯍꯩ, ꯅꯪ ꯑꯝꯇ ꯉꯥꯏꯈꯣ꯫ ꯏꯇꯥꯎꯒꯤ ꯁꯛꯁꯦ ꯐꯜ ꯂꯥꯎ ꯀꯥꯞꯊꯣꯔꯛꯑꯦꯍꯦ꯫ ꯅꯨꯄꯤ ꯑꯣꯏꯒꯦꯔꯥ, ꯑꯃꯗꯨ ꯑꯣꯏꯒꯦꯔꯥ, ꯅꯪ ꯉꯁꯤꯗꯤ ꯂꯦꯝꯅ ꯊꯥꯔꯣꯏ꯫ ꯍꯩꯔꯣꯛꯇ ꯑꯣꯏꯈꯤꯕ ꯌꯥꯎꯔꯕ? ꯑꯩ ꯌꯥꯔꯦ꯫ ꯀꯛꯆꯤꯡ ꯍꯩꯔꯣꯛꯇ ꯑꯣꯏꯈꯤꯕ ꯌꯥꯎꯔꯕ? ꯆꯠꯂꯦ ꯍꯧꯖꯤꯛ꯫ ꯌꯥꯝꯁꯨ ꯆꯥꯎꯗꯦ, ꯆꯥꯎꯋꯦꯀꯣ꯫ ꯑꯗꯨꯝ ꯀꯛ ꯂꯥꯎꯕꯗꯣ ꯈꯪꯕ꯭ꯔꯥ? ꯌꯥꯔꯕꯣ? ꯌꯥꯔꯦ꯫ ꯍꯜꯂꯣ? ꯌꯥꯔꯣ, ꯌꯥꯔꯣ꯫ ꯍꯣꯏ꯫ ꯉꯥꯏꯈꯣ, ꯉꯥꯏꯈꯣ, ꯀꯛꯎ꯫ ꯊꯧꯔꯣ! ꯊꯧꯔꯣ, ꯊꯧꯔꯣ꯫ ꯅꯪꯅ ꯑꯃꯨꯛ ꯇꯥꯟꯅꯩꯔꯣ? ꯅꯠꯇꯦ, ꯉꯥꯏꯈꯣ꯫ ꯑꯦ, ꯗꯥ ꯂꯤ꯫ ꯍꯦ, ꯅꯪꯗꯤ ꯁꯤꯗ ꯀꯩ ꯂꯩꯗꯣꯏꯕ? ꯑꯩꯁꯨ ꯍꯤꯗꯥꯛ ꯂꯩꯒꯦꯅ ꯂꯥꯛꯄꯅꯦ꯫ ꯗꯥ ꯂꯤꯁꯨ ꯍꯤꯗꯥꯛ ꯂꯩꯔꯝꯃꯤꯔꯣ? ꯏꯃꯥ ꯍꯤꯗꯥꯛ ꯈꯔ ꯂꯩꯔꯝꯕꯅꯤ꯫ ꯔꯣꯜ, ꯂꯧꯔꯦ꯫ ꯑꯦꯛꯁꯟ꯫ ꯀꯔꯤ ꯉꯥꯡꯉꯤꯅꯣ ꯈꯪꯗꯦꯅꯦ꯫ ꯖꯧ ꯖꯧ ꯉꯧꯗꯅ ꯃꯅꯝꯒ ꯅꯨꯡꯁꯤ ꯅꯨꯡꯁꯤꯕ ꯂꯥꯛꯈ꯭ꯔꯦ꯫ ꯖꯧ ꯖꯥ ꯖꯧ ꯖꯥ ꯉꯧꯗꯅ ꯃꯅꯝꯒ ꯅꯨꯡꯁꯤꯕꯒ ꯂꯥꯛꯏ꯫ ꯑꯍꯥꯎꯕ ꯆꯥꯗꯣꯔꯦꯅ ꯃꯪꯒ ꯋꯥꯈꯜꯒ ꯈꯟꯖꯟꯗꯅ ꯇꯧꯔꯨꯔꯦ꯫ ꯀꯣꯕꯤ ꯆꯝꯐꯨꯠ ꯑꯣꯏꯅ ꯊꯤꯜꯂꯛꯏ꯫ ꯀꯣꯕꯤ ꯆꯝꯐꯨꯠ ꯑꯣꯏꯅ ꯊꯤꯜꯂꯛꯑꯒ ꯂꯥꯛꯏ꯫ ꯑꯩꯈꯣꯏ ꯕꯥꯖꯤꯗꯣ ꯀꯣꯛ ꯆꯠꯈ꯭ꯔꯖꯥꯠꯂꯥ? ꯑꯩꯈꯣꯏ ꯕꯥꯖꯤꯗꯣ ꯀꯣꯛ ꯆꯠꯈ꯭ꯔꯖꯥꯠꯂꯥ? ꯁꯣꯝꯗ ꯂꯩꯕꯗꯣ ꯎꯔꯛꯏ꯫ ꯕꯥꯖꯤ! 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 ꯌꯦꯟꯖꯥꯡꯗꯣ ꯌꯦꯟꯗꯦꯝ ꯆꯝꯐꯨꯠ ꯑꯣꯏꯅ ꯇꯧꯁꯜꯂꯝꯕꯅꯦ꯫ ꯏꯪꯈ꯭ꯔꯗꯤ ꯌꯣꯠ ꯌꯥꯔꯣꯏ꯫ ꯏꯪꯈ꯭ꯔꯗꯤꯅꯦ, ꯆꯥꯕ ꯌꯥꯔꯣꯏ꯫ ꯑꯁꯤ ꯆꯥꯛꯁꯦ ꯈꯅꯥꯎꯒ ꯌꯥꯠꯄꯅꯤꯀꯣ꯫ ꯑꯩ ꯑꯣꯖꯥ ꯍꯣꯏꯗ ꯀꯩ ꯀꯩ ꯂꯩꯒꯦ ꯑꯝꯇ ꯌꯦꯡꯒꯦ꯫ ꯁ꯭ꯋꯥꯏꯐꯥꯎ ꯊꯣꯛꯑꯒ ꯑꯣꯖꯥ ꯍꯣꯏꯗ ꯑꯝꯇ ꯌꯦꯡꯈꯤꯒꯦ꯫ ꯆꯥꯛ ꯆꯥꯊꯣꯛ꯫ ꯌꯦꯟꯖꯥꯡ ꯃꯅꯝꯒꯗꯤ ꯅꯨꯡꯁꯤ ꯅꯨꯡꯁꯤꯕ ꯊꯥꯗꯣꯔꯛꯇꯅ ꯃꯈꯣꯜꯒꯗꯤ ꯖꯧ ꯖꯥ ꯖꯧ ꯖꯥ ꯉꯧꯗꯅꯒ ꯇꯧꯔꯤ꯫ ꯑꯩꯅ ꯁꯣꯝꯗ ꯑꯍꯥꯎꯕ ꯆꯥꯔꯅꯦꯅ ꯃꯨꯛꯇꯅꯒ ꯂꯩꯔꯨꯔꯦ꯫ ꯑꯗꯨꯒ ꯀꯣꯕꯤ ꯆꯝꯐꯨꯠ ꯑꯣꯏꯅ ꯊꯤꯜꯂꯛꯑꯦ ꯇꯧꯔꯤꯁꯦ꯫ ꯁꯦꯡꯅ ꯍꯥꯏꯔꯕꯗ, ꯁꯦꯡꯅ ꯍꯥꯏꯔꯕꯗ, ꯗꯥꯏꯃꯟꯒꯨꯝꯕ ꯅꯃꯧ ꯅꯨꯄꯤꯅꯦ ꯕꯥꯖꯤ꯫ ꯗꯥꯏꯃꯟꯒꯨꯝꯕ ꯅꯃꯧ ꯅꯨꯄꯤ꯫ ꯊꯣꯛꯄꯤꯔꯣ꯫ ꯈꯤꯇꯪ ꯊꯦꯡꯈꯤ꯫ ꯍꯣꯏ꯫ ꯊꯦꯡꯉꯦ, ꯊꯦꯡꯉꯦ꯫ ꯇꯥꯒꯦ, ꯇꯥꯒꯦ꯫ ꯁꯤꯒꯤ ꯃꯃꯥꯡꯁꯦ꯫ ꯏꯃꯨꯡꯁꯦ ꯅꯨꯡꯉꯥꯏꯅ ꯄꯥꯟꯁꯦ ꯍꯥꯏꯔꯗꯤꯅꯦ, ꯑꯉꯥꯡꯒꯤ ꯋꯥ ꯇꯥꯕꯤꯔꯨꯅꯨ꯫ ꯏꯃꯨꯡꯁꯦ ꯅꯨꯡꯉꯥꯏꯅ ꯄꯥꯟꯁꯦ ꯍꯥꯏꯔꯒꯗꯤ ꯑꯉꯥꯡꯒꯤ ꯋꯥ ꯇꯥꯕꯤꯔꯨꯅꯨ꯫ ꯑꯉꯥꯡꯁꯤꯒꯤ ꯋꯥꯁꯦ ꯇꯥꯕꯤꯔꯨꯅꯨ꯫ ꯅꯃꯧ ꯅꯨꯄꯤꯅ ꯑꯩꯉꯣꯟꯗ ꯇꯥꯛꯂꯛꯂꯤꯕ ꯄ꯭ꯂꯥꯟꯁꯦ, ꯇꯥꯛꯂꯛꯂꯤꯕ ꯄ꯭ꯂꯥꯟꯁꯦ, ꯁꯤꯃꯨꯛ ꯐꯖꯕ ꯄ꯭ꯂꯥꯟꯗꯤ ꯏꯃꯥꯅ ꯄꯣꯛꯄꯗꯩ ꯊꯦꯡꯅꯗ꯭ꯔꯤ ꯍꯥꯏꯁꯦ꯫ ꯏꯃꯥꯅ ꯄꯣꯛꯄꯗꯩ ꯕꯥꯖꯤ, ꯑꯩ ꯑꯃꯨꯛꯐꯥꯎ ꯊꯦꯡꯅꯗ꯭ꯔꯤ ꯕꯥꯖꯤ꯫ ꯍꯥ? ꯐꯖꯈ꯭ꯔꯖꯥꯠꯅꯤ ꯕꯥꯖꯤ꯫ ꯍꯥ? ꯅꯪꯁꯨ ꯅꯪꯒꯤ ꯅꯨꯄꯤꯅ ꯄ꯭ꯂꯥꯟ ꯑꯃ ꯇꯥꯛꯂꯛꯑꯕ꯭ꯔꯣ? ꯍꯣꯏ ꯕꯥꯖꯤ, ꯅꯪ ꯅꯨꯄꯤꯅ ꯇꯥꯛꯂꯛꯏꯕ ꯄ꯭ꯂꯥꯟ ꯐꯖꯈ꯭ꯔꯖꯥꯠꯅꯤ ꯕꯥꯖꯤ꯫ ꯐꯖꯔꯝꯒꯅꯤ, ꯐꯖꯔꯝꯒꯅꯤ꯫ ꯅꯪꯒꯤ ꯅꯨꯄꯤꯗꯣ ꯀꯣꯛ ꯌꯥꯝ ꯂꯩꯕꯤꯅꯤ꯫ ꯑꯩꯈꯣꯏ ꯕꯥꯖꯤꯅ ꯍꯦꯟꯅꯕꯨ ꯈꯪꯕꯤꯔꯝꯃꯦꯗ꯫ ꯀꯥꯟꯗꯦ꯫ ꯄꯥꯏꯁꯜꯂꯨ꯫ ꯆꯠꯂꯣ꯫ ꯊꯝꯃꯣ, ꯊꯝꯃꯣ꯫ ꯌꯧꯈ꯭ꯔꯦ, ꯅꯣꯏ ꯌꯥꯝ ꯊꯦꯡꯉꯦ꯫ ꯈꯣꯡꯎꯞ ꯄꯥꯏꯅꯔꯤ꯫ ꯈꯤꯇꯪ ꯀꯩꯅꯣ, ꯈꯤꯇꯪ ꯀꯩꯅꯣ ꯆꯤꯡꯈꯠꯂꯒꯦ꯫ ꯃꯥ ꯅꯥꯟꯊꯣꯛꯈ꯭ꯔꯦ꯫ ꯑꯩ, ꯁꯤꯒꯨꯝꯂꯕ ꯏꯁꯂꯥꯝꯁꯤꯡꯕꯨ ꯃꯤꯡꯆꯠ ꯊꯤꯅꯕ ꯊꯕꯛꯇꯤꯅꯦ ꯑꯂꯤꯅ ꯌꯥꯕ ꯁꯨꯡꯉꯝ ꯉꯝꯃꯣꯏ꯫ ꯊꯣꯛꯂꯛꯇꯅꯕ ꯊꯣꯡꯗꯣ ꯍꯦꯛ ꯉꯥꯛꯁꯜꯂꯒ ꯁꯥꯎꯕꯩ ꯇꯥꯏꯞꯇ꯫ ꯏꯅꯦ ꯇꯝꯐꯥ, ꯃꯤꯑꯣꯏꯕꯒꯤ ꯆꯠꯅꯕꯤꯗꯅꯦ ꯉꯥꯅꯨ ꯑꯝꯇꯪ ꯁꯣꯠꯀꯦ ꯍꯥꯏꯕꯒꯤ ꯋꯥꯔꯤ꯫ ꯆꯥꯒꯦꯕꯨ ꯈꯜꯂꯗꯤ꯫ ꯆꯥꯒꯦꯕꯨ ꯈꯜꯂꯗꯤ ꯍꯨꯔꯥꯜꯂꯒ ꯆꯥꯕꯁꯨ ꯉꯝꯃꯦ꯫ ꯁꯤ ꯁꯥꯗ꯫ ꯁꯤ ꯊꯣꯛꯑꯦ꯫ ꯀꯥꯏ ꯊꯥꯖꯤꯜꯂꯛꯇꯅ ꯃꯁꯤ꯫ ꯂꯧꯁꯦ꯫ ꯁꯦ, ꯗꯥ ꯆꯤꯡꯈꯠꯂꯣ, ꯆꯤꯡꯈꯠꯂꯣ꯫ ꯊꯥꯗꯣꯛ꯫ ꯀꯩꯅꯣ ꯃꯌꯥꯝ ꯇꯧꯔꯤꯁꯤꯕꯣ? ꯊꯥꯗꯣꯛ ꯍꯥꯏꯕꯅꯦ꯫ ꯀꯩꯅꯣ ꯃꯌꯥꯝ ꯇꯧꯔꯤꯁꯤꯕꯣ? ꯊꯥꯗꯣꯛ꯫ ꯅꯪ ꯑꯣꯏꯔꯦ꯫ ꯅꯪ ꯑꯣꯏꯔꯦ꯫ ꯉꯁꯤꯗꯤ ꯅꯁꯥꯅ ꯆꯩ ꯆꯥꯖꯒꯦꯅ ꯂꯥꯛꯑꯝ ꯅꯠꯇ꯭ꯔꯣ? ꯌꯥꯎꯏꯀꯣ, ꯅꯣꯏ ꯌꯥꯎꯏꯀꯣ꯫ ꯆꯩ ꯆꯥꯖꯒꯦꯅ ꯂꯥꯛꯑꯝ ꯅꯠꯇ꯭ꯔꯣ? ꯆꯪꯁꯤꯜꯂꯣ꯫ ꯍꯤꯗꯥꯛ ꯌꯦꯡꯉꯤ꯫ ꯅꯣꯏ ꯌꯥꯎꯏꯀꯣ꯫ ꯍꯤꯗꯥꯛꯇꯣ ꯂꯧꯔꯒ ꯅꯥꯀꯟ ꯇꯧꯔꯣ꯫ ꯍꯧꯔꯣ, ꯆꯠꯈꯣ꯫ ꯀꯅꯥꯅ ꯇꯧꯔ ꯌꯦꯁ! ꯇ꯭ꯔꯥꯏ ꯇꯧꯔꯦ꯫ ꯅꯪ ꯅꯁꯥꯁꯨ ꯅꯥꯎꯑꯣ꯫ ꯈꯤꯇꯪ, ꯈꯤꯇꯪ ꯅꯥꯎ꯫ ꯀꯥꯏꯗ ꯂꯩꯔꯦ ꯃꯤꯗꯣ? ꯂꯧꯁꯤ, ꯑꯗꯨꯗꯤ ꯀꯩꯅꯣ? ꯌꯥꯔꯦꯀꯣ? ꯂꯧꯋꯦ꯫ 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 ꯑꯦ, ꯃꯁꯤ ꯃꯊꯣꯡ ꯌꯥꯝ ꯆꯥꯗꯦ꯫ ꯆꯠꯂꯨ, ꯆꯠꯂꯨ, ꯍꯣꯏ꯫ ꯊꯥꯗꯣꯛ, ꯊꯥꯗꯣꯛ, ꯊꯥꯗꯣꯛ꯫ ꯍꯣꯏ꯫ ꯍꯣꯏ꯫ ꯉꯁꯤꯒꯤ ꯅꯪ ꯑꯅꯤꯔꯛ ꯁꯨꯔꯦꯗꯅ? ꯑꯅꯤꯔꯛ ꯁꯨꯔꯦꯗꯅ? ꯑꯍꯨꯝꯂꯛ ꯁꯨꯕ ꯅꯨꯃꯤꯠꯇꯗꯤ? ꯑꯍꯨꯝꯂꯛ ꯁꯨꯕ ꯅꯨꯃꯤꯠꯇꯗꯤ? ꯑꯃꯨꯛ ꯊꯦꯡꯅꯔꯣꯏꯁꯤꯀꯣ? ꯑꯃꯨꯛ ꯊꯦꯡꯅꯔꯣꯏꯁꯤ꯫ ꯆꯦꯜꯂꯣ, ꯆꯦꯜꯂꯣ! ꯇꯣ, ꯆꯠꯁꯤ꯫ ꯃꯁꯤ ꯃꯊꯣꯡ ꯌꯥꯝ ꯆꯥꯗꯦ꯫ ꯍꯣꯏ! ꯉꯁꯤꯒ ꯅꯪ ꯑꯅꯤꯔꯛ ꯁꯨꯔꯦꯗꯅ? ꯑꯍꯨꯝꯂꯛ ꯁꯨꯕ ꯅꯨꯃꯤꯠꯇꯗꯤ ꯅꯪ ꯑꯃꯨꯛ ꯍꯟꯅ ꯊꯦꯡꯅꯔꯣꯏꯁꯤ꯫ ꯃꯈꯨꯝ ꯍꯥꯡꯗꯣꯛꯑꯒ, ꯑꯩꯅ ꯃꯈꯨꯝ ꯍꯥꯡꯗꯣꯛꯑꯒ, ꯃꯅꯥꯇꯣꯟ ꯃꯌꯥꯗꯨꯗ ꯃꯥꯒꯤ ꯃꯅꯥꯇꯣꯟ ꯃꯌꯥꯗꯨꯗ ꯑꯩꯅ ꯈꯤꯜꯂ ꯊꯝꯕꯤꯔꯦꯗꯅ꯫ ꯅꯨꯡꯇꯤꯒꯤ ꯅꯝꯍꯟꯕꯗꯅꯦ꯫ ꯅꯨꯡꯇꯤꯒꯤ ꯇꯞꯅ ꯇꯞꯅ ꯁꯨꯝ ꯅꯝꯍꯜꯂꯒ ꯆꯍꯤ 2 ꯆꯍꯤ 2-3 ꯂꯩꯔꯒ ꯃꯥꯏ ꯁꯤꯖꯔꯗꯕꯅꯤ꯫ ꯍꯩ ꯅꯨꯄꯥ! ꯍꯩ ꯅꯨꯄꯥ! ꯍꯦ ꯅꯨꯄꯥ! ꯑꯩꯅ ꯊꯕꯥꯛꯁꯤ ꯁꯣꯔ ꯍꯣꯟꯕ ꯀꯌꯥ ꯅꯨꯡꯉꯥꯏꯇꯦꯅꯦ꯫ ꯊꯕꯥꯛꯁꯤ ꯁꯣꯔ ꯍꯣꯟꯕ ꯀꯌꯥ ꯅꯨꯡꯉꯥꯏꯇꯦ꯫ ꯅꯪꯅ ꯑꯗꯨꯃꯥꯏꯅ ꯁꯣꯏꯗꯅ ꯃꯅꯝ ꯅꯝꯂꯝꯒꯅꯤ꯫ ꯅꯪꯅ ꯑꯗꯨꯃꯥꯏꯅ ꯁꯣꯏꯗꯅ ꯃꯅꯝ ꯅꯝꯂꯝꯒꯅꯤ꯫ ꯍꯩ, ꯁꯟꯕꯤ, ꯅꯪ ꯑꯗꯨꯗꯤ ꯍꯥꯏꯅꯨ꯫ ꯅꯪ ꯑꯗꯨ ꯍꯥꯏꯅꯨ꯫ ꯑꯩꯅ ꯅꯉꯣꯟꯗ ꯑꯗꯨꯃꯥꯏꯅ ꯍꯦꯛ ꯇꯧꯔꯕ? ꯑꯩ ꯅꯉꯣꯟꯗꯗꯤꯅꯦ ꯑꯗꯨꯃꯥꯏꯅ ꯇꯧꯗꯦ꯫ ꯅꯉꯣꯟꯗ ꯑꯗꯨꯃꯥꯏꯅ ꯍꯦꯛ ꯑꯩꯅ ꯍꯦꯛ ꯇꯧꯔꯕꯀꯣ? ꯑꯩ ꯅꯉꯣꯟꯗ ꯋꯥꯁꯛ ꯑꯩꯁꯦ ꯅꯉꯣꯟꯗ ꯋꯥꯁꯛꯇꯨꯅ ꯍꯥꯏꯔꯤ꯫ ꯅꯪꯒꯤ ꯅꯈꯨꯠꯇ ꯅꯪꯒꯤ ꯅꯈꯨꯠꯇꯅꯦ꯫ ꯑꯩꯁꯦ ꯑꯩꯁꯦ ꯃꯤꯁꯤ ꯆꯥꯗꯅ ꯁꯤꯕ ꯅꯠꯇꯦ, ꯅꯠꯇꯦ꯫ ꯑꯗꯨꯃꯥꯏꯅꯕꯨ ꯍꯦꯛ ꯇꯧꯔꯝꯃꯕ? ꯍꯥꯏꯒꯅꯣꯕ꯫ ꯑꯗꯨꯃꯥꯏꯅꯕꯨ ꯍꯦꯛ ꯇꯧꯔꯝꯃꯕ? ꯑꯗꯨꯕꯨ ꯑꯗꯨꯃꯥꯏꯅ ꯍꯦꯛ ꯇꯧꯔꯝꯃꯕ? ꯁꯤꯁꯨ ꯁꯤꯗꯣꯏꯅꯤ꯫ ꯁꯤꯁꯨ ꯁꯤꯗꯣꯏꯅꯤ ꯅꯪꯁꯦ꯫ ꯍꯦ ꯅꯨꯄꯥ, ꯑꯩꯅ ꯊꯕꯥꯛꯁꯤ ꯁꯣꯔ ꯍꯣꯟꯕ ꯅꯨꯡꯉꯥꯏꯇꯦ, ꯅꯨꯡꯉꯥꯏꯇꯦ ꯍꯥꯏꯔꯤꯁꯤꯗꯤ ꯅꯪꯅ ꯑꯗꯨꯃꯥꯏꯅ ꯁꯣꯏꯗꯅ ꯇꯧꯔꯝꯃꯅꯦꯕ꯫ ꯍꯩꯠ! ꯅꯪ ꯑꯗꯨ ꯍꯥꯏꯅꯨ ꯍꯩ꯫ ꯑꯩ ꯅꯉꯣꯟꯗꯗꯤꯅꯦ ꯑꯗꯨꯃꯥꯏꯅ ꯇꯧꯗꯦ꯫ ꯑꯩꯅ ꯅꯉꯣꯟꯗ ꯑꯗꯨꯃꯥꯏꯅ ꯍꯦꯛ ꯇꯧꯔꯕꯀꯣ, ꯑꯩꯁꯦ ꯅꯉꯣꯟꯗ ꯋꯥꯁꯛꯇꯅ ꯍꯥꯏꯔꯤ꯫ ꯅꯪꯒꯤ ꯅꯈꯨꯠꯇ ꯑꯩꯁꯦ ꯃꯤꯁꯤ ꯆꯥꯗꯅ ꯁꯤꯕ ꯑꯣꯏꯁꯅꯨ꯫ ꯍꯥꯏꯍꯩꯗꯦꯍꯦ꯫ ꯑꯗꯨꯕꯨ ꯑꯗꯨꯃꯥꯏꯅ ꯍꯦꯛ ꯇꯧꯔꯝꯂꯕ, ꯁꯤꯁꯨ ꯁꯤꯗꯣꯔꯤꯕꯅꯤ ꯅꯪꯁꯦ꯫ ꯂꯧꯋꯦ꯫ ꯃꯁꯤꯃꯗꯤ ꯑꯔꯦꯝ ꯑꯄꯥ ꯊꯤ ꯊꯤ ꯆꯥꯖ ꯄꯪꯆꯥꯗ ꯆꯥꯔꯝꯃꯤꯅ ꯃꯁꯥꯁꯦ ꯐꯔꯦꯅꯦ꯫ ꯑꯣ, ꯃꯃꯥ, ꯅꯪ ꯉꯟꯇꯥ ꯅꯣꯡꯉꯥꯟꯈꯤꯕ ꯐꯩꯗꯀꯣ꯫ ꯅꯪ ꯉꯟꯇꯥꯅ ꯅꯣꯡꯉꯥꯟꯈꯤꯕ ꯐꯩꯀꯣ꯫ ꯅꯆꯥꯅꯤꯅ ꯍꯥꯡꯀꯣꯡ ꯃꯥꯟꯕꯋꯣ, ꯀꯧꯖꯦꯡ ꯃꯥꯟꯕꯋꯣ꯫ ꯅꯆꯥꯅꯤꯅ ꯍꯥꯡꯀꯣꯡ ꯃꯥꯟꯕꯋꯣ, ꯀꯧꯖꯦꯡ ꯃꯥꯟꯕꯋꯣ, ꯋꯥꯔꯨ ꯃꯥꯟꯕꯋꯣ꯫ ꯃꯌꯥꯝꯁꯤ ꯁꯦꯟꯅꯕꯗ ꯑꯩ ꯏꯔꯨꯖꯗꯕ ꯅꯨꯃꯤꯠ ꯁꯦꯟꯅꯕꯗꯅꯦ, ꯑꯩ ꯅꯨꯃꯤꯠ 17ꯅꯤ ꯁꯨꯔꯦ ꯏꯔꯨꯖꯗꯕ꯫ ꯑꯩꯁꯦ ꯇꯤꯂꯥꯏ ꯈꯨꯝꯕꯤꯅꯐꯥꯎ ꯀꯤꯔ ꯄꯣꯠꯅꯤꯗ, ꯍꯥꯀꯠꯆꯕ ꯄꯣꯛꯇ꯭ꯔꯦ꯫ ꯑꯁꯤꯃꯗꯤ ꯑꯔꯦꯝ ꯑꯄꯥ ꯊꯤ ꯊꯤꯗꯅ ꯄꯪꯆꯥꯗ ꯆꯥꯔꯝꯃꯤꯅ ꯃꯁꯥꯁꯤ ꯐꯔꯦꯅꯦ꯫ ꯑꯣ, ꯃꯃꯥ, ꯅꯪ ꯉꯟꯇꯥꯅ ꯅꯣꯡꯉꯥꯟꯈꯤꯕ ꯐꯩꯀꯣ꯫ ꯅꯆꯥꯅꯤꯅ ꯍꯪꯀꯣꯛ ꯃꯥꯟꯕꯋꯣ, ꯀꯧꯖꯦꯡ ꯃꯥꯟꯕꯋꯣ, ꯋꯥꯔꯨ ꯃꯥꯟꯕꯋꯣ꯫ ꯑꯩ ꯃꯌꯥꯝꯁꯤ ꯁꯦꯟꯅꯕꯗꯅꯦ ꯅꯨꯃꯤꯠ 17ꯅꯤ ꯁꯨꯔꯦ ꯏꯔꯨꯖꯗꯕ꯫ ꯑꯣ, ꯑꯩꯁꯦ ꯇꯤꯂꯥꯏ ꯈꯨꯝꯕꯤꯅꯐꯥꯎ ꯀꯤꯔꯦ ꯄꯣꯠꯅꯤꯗ, ꯍꯥꯀꯠꯆꯕ ꯄꯣꯛꯇ꯭ꯔꯦ꯫ ꯌꯥꯔꯕꯣ? ꯉꯥꯡꯅ ꯂꯩꯔꯣꯁꯦ꯫ ꯍꯦꯃꯟ, ꯑꯗꯨꯝ ꯇꯧ꯫ ꯍꯦꯃꯟ, ꯅꯪꯁꯨ ꯀꯧꯔꯝꯃꯣ꯫ ꯍꯦꯃꯟ, ꯅꯪ ꯂꯩꯔꯣ꯫ ꯆꯩ ꯑꯃ꯫ ꯈꯤꯇꯪ ꯐꯥꯠꯂꯨ, ꯈꯤꯇꯪ ꯐꯥꯠꯂꯨ꯫ ꯆꯩ ꯈꯨꯜꯂꯣ꯫ ꯐꯥꯈ꯭ꯔꯦ꯫ ꯐꯥꯈ꯭ꯔꯕꯅꯤ꯫ ꯁꯤ, ꯁꯤ꯫